ꯑꯁꯤ ꯃꯈꯩꯁꯦ ꯂꯣꯏꯅ ꯁꯥꯎꯗꯤꯒꯤ ꯌꯨꯝ ꯉꯥꯛꯇꯅꯤ꯫ ꯁꯤꯒꯤ ꯆꯥꯎꯔ ꯆꯥꯎꯔ ꯕꯤꯜꯂꯥ ꯃꯈꯩꯁꯦ, ꯁꯤ ꯑꯗꯨꯝ ꯌꯦꯡꯕꯤꯌꯨ꯫ ꯁꯥꯎꯗꯤꯒꯤ ꯌꯨꯝ ꯃꯈꯩꯁꯦ ꯌꯦꯡꯍꯟꯖꯔꯛꯀꯦ꯫ ꯌꯦꯡꯉꯨ, ꯑꯣꯟꯊꯣꯛꯅ ꯆꯥꯎꯔ ꯆꯥꯎꯔꯈ꯭ꯔꯕ ꯌꯨꯝ ꯀꯩ ꯉꯥꯛꯇꯅꯤꯀꯣ꯫ ꯁꯤ ꯂꯣꯏꯅ ꯁꯥꯎꯗꯤꯒꯤ ꯌꯨꯝꯒꯤ ꯃꯔꯛꯀꯤ ꯂꯝꯕꯤ ꯃꯈꯩꯗꯣ, ꯂꯝꯕꯤꯁꯤꯐꯥꯎ ꯌꯦꯡꯉꯨ, ꯍꯥꯏ-ꯐꯥꯏꯅꯤ꯫ ꯌꯨꯝꯗꯤ ꯀꯌꯥꯝ ꯀꯌꯥꯝ ꯃꯅꯨꯡꯗ ꯍꯥꯏ-ꯐꯥꯏ ꯑꯣꯏꯔꯝꯒꯅꯤ, ꯑꯗꯨꯝ ꯃꯌꯥꯝ ꯌꯦꯡꯉꯣꯕ꯫ ꯁꯤ ꯁꯥꯎꯗꯤꯒꯤ ꯌꯨꯝ ꯉꯥꯛꯇꯅꯤꯀꯣ ꯑꯩꯅ ꯂꯥꯛꯏꯁꯦ꯫ ꯌꯦꯡꯉꯨꯗꯅ, ꯃꯃꯥꯡꯗ ꯒꯦꯠ ꯈꯔ ꯍꯥꯡꯗꯅ ꯂꯩꯔꯤꯕ ꯍꯥꯏ ꯎꯔꯕ? ꯇ꯭ꯔꯥꯛ ꯆꯪꯒꯅꯤ ꯃꯌꯨꯝ ꯍꯥꯏꯗ꯫ ꯂꯣꯏꯅ ꯑꯔꯕꯀꯤ ꯃꯤ ꯉꯥꯛꯇꯅꯤ꯫ ꯒꯥꯔꯤ ꯈꯔꯁꯨ ꯑꯇꯥꯡ ꯑꯇꯥꯡꯕ ꯒꯥꯔꯤ ꯉꯥꯛꯇꯅꯤ ꯂꯩꯔꯤꯁꯦ꯫ ꯊꯕꯛ ꯁꯨꯕ ꯃꯈꯩꯁꯨ ꯊꯕꯛ ꯁꯨꯔꯤ ꯀꯩꯅꯣꯝꯁꯤꯗ꯫ ꯑꯩꯈꯣꯏꯕꯨꯗꯤ ꯀꯩꯅꯣ, ꯑꯗꯨꯝ ꯁꯨꯝ ꯆꯠꯂꯒ ꯚꯤꯗꯤꯑꯣ ꯈꯔ ꯇꯧ꯫ ꯁꯤ ꯂꯝꯕꯤ ꯂꯇꯥꯡꯅꯤ ꯁꯥꯎꯗꯤ ꯑꯔꯕꯀꯤ ꯌꯦꯡꯉꯨ꯫ ꯃꯥꯏꯀꯩ ꯃꯔꯤꯁꯤ ꯌꯨꯝ ꯉꯥꯛꯇꯅꯤ꯫ ꯁꯤ ꯂꯣꯏꯅ ꯄꯩꯁꯥ ꯄꯥꯏꯕ ꯀꯔꯣꯔꯄꯇꯤ ꯉꯥꯛꯇꯅꯤꯀꯣ꯫ ꯂꯥꯏꯔꯕ ꯑꯃꯐꯥꯎ ꯌꯥꯎꯗ꯭ꯔꯕꯅꯤ ꯁꯤꯗ, ꯏꯇꯥꯎꯁꯤꯡ꯫ ꯑꯂꯤꯡ ꯑꯂꯤꯡꯕ ꯐꯦꯃꯤꯂꯤ ꯍꯥꯏꯕꯗꯨꯕꯨ ꯊꯣꯛꯅ ꯆꯥꯎꯅ ꯂꯩꯕ ꯐꯦꯃꯤꯂꯤ ꯉꯥꯛꯇꯅꯤ ꯁꯤ ꯃꯈꯩꯁꯦ꯫ ꯁꯤ ꯌꯦꯡꯉꯨ꯫ ꯀꯔꯤ ꯀꯔꯤꯅꯣꯁꯨ ꯍꯟꯗꯣꯛꯇꯅ ꯁꯦꯝꯕꯒꯤ ꯇꯧꯔꯤ꯫ ꯁꯤ ꯌꯨꯝ ꯀꯔꯥꯛꯁꯦ ꯌꯦꯡꯉꯨ, ꯃꯤꯒꯤ ꯆꯪꯐꯝ ꯀꯔꯥꯛꯁꯦ꯫ ꯁꯤ ꯁꯥꯎꯗꯤ ꯑꯔꯕꯀꯤ ꯃꯈꯣꯏꯒꯤ ꯁꯤꯇꯤꯖꯟ, ꯃꯈꯣꯏꯒꯤ ꯂꯩꯔꯤꯕ ꯁꯤꯗ ꯄꯩꯁꯥ ꯄꯥꯏꯕ ꯃꯈꯩ, ꯃꯁꯥ ꯃꯁꯥꯒꯤ ꯀꯝꯄꯅꯤ꯫ ꯁꯤꯒꯤ ꯌꯨꯝꯁꯦ ꯌꯦꯡꯉꯨ ꯀꯌꯥꯝ ꯆꯥꯎꯏ ꯌꯦꯡꯉꯨ, ꯃꯥꯏ ꯑꯦꯔꯤꯌꯥꯁꯦ꯫ ꯎꯔꯕ? ꯌꯨꯝ ꯑꯃꯈꯛꯇꯅꯤ ꯁꯤ꯫ ꯑꯗꯨ ꯃꯈꯩꯗꯨꯒꯤ ꯌꯨꯝ ꯉꯥꯛꯇꯅꯤꯀꯣ ꯁꯤ ꯃꯈꯩꯁꯦ꯫ ꯄꯩꯁꯥ ꯄꯥꯏꯕ ꯍꯥꯏꯕꯗꯤ ꯀꯝꯄꯅꯤ ꯂꯩꯕ, ꯑꯗꯩꯗꯤ ꯀꯩꯅꯣꯝ ꯇꯧꯕ, ꯑꯗꯨꯒꯨꯝꯕ ꯃꯍꯩꯗꯨꯒꯤꯅꯤ ꯁꯤ ꯂꯣꯏꯅ꯫ ꯈꯪꯉꯤꯕ꯭ꯔꯥꯅꯦ? ꯌꯨꯝ ꯑꯃꯃꯝꯇꯅꯤꯀꯣ ꯁꯦ꯫ ꯁꯤꯁꯨ ꯌꯨꯝ ꯑꯃꯈꯛꯇꯅꯤ, ꯁꯣꯝꯗꯁꯨ ꯌꯨꯝ ꯑꯃꯈꯛꯇꯅꯤ꯫ ꯁꯤ ꯁꯥꯎꯗꯤ ꯈꯛꯇꯒꯤꯅꯤ꯫ ꯁꯤꯗꯅꯕꯨ ꯃꯁꯖꯤꯗ ꯂꯩꯔꯦ꯫ ꯑꯣꯟꯊꯣꯛꯅ ꯐꯖꯈ꯭ꯔꯕ, ꯑꯣꯟꯊꯣꯛꯅ ꯆꯥꯎꯈ꯭ꯔꯕ ꯃꯁꯖꯤꯗꯅꯤ꯫ ꯑꯩ ꯍꯧꯖꯤꯛ ꯅꯃꯥꯖ ꯁꯣꯜ ꯆꯠꯂꯛꯄꯩ ꯊꯣꯛꯂꯛꯏꯕꯅꯤ꯫ ꯍꯥꯏꯗꯤ ꯁꯣꯜꯂꯦ, ꯑꯇꯣꯞꯄ ꯑꯝꯗ ꯁꯣꯜꯒꯦ꯫ ꯁꯤꯗꯩ ꯊꯣꯛꯈ꯭ꯔꯒ ꯁꯤ ꯒ꯭ꯔꯥꯛꯁꯦ ꯌꯦꯡꯉꯨ꯫ ꯁꯤ ꯐꯖꯗ꯭ꯔꯣ? ꯁꯤ ꯆꯥꯎꯗ꯭ꯔꯣ? ꯌꯦꯡꯕꯤꯔꯣ ꯃꯌꯥꯝ꯫ ꯁꯤꯗꯅꯕꯨ ꯂꯝꯕꯤ ꯊꯣꯛꯂꯦ꯫ ꯂꯝꯕꯤ ꯒ꯭ꯔꯥꯛꯁꯦ ꯌꯦꯡꯉꯨ, ꯑꯩꯈꯣꯏꯒꯤ ꯏ ꯈꯔ ꯊꯥꯒꯠꯈꯤꯗꯅ ꯇꯧꯈꯠꯇ꯭ꯔꯤꯁꯦ ꯌꯦꯡꯉꯨ꯫ ꯏ ꯑꯉꯥꯡꯕꯤ ꯈꯔ꯫ ꯌꯦꯡꯉꯨ, ꯁꯤꯗ ꯌꯨꯝ ꯒ꯭ꯔꯥꯛꯁꯦ, ꯁꯤꯗꯁꯨ ꯅꯧꯅ ꯌꯨꯝ ꯒ꯭ꯔꯥꯛ ꯁꯥꯔꯦꯀꯣ꯫ ꯁꯣꯝꯗ ꯈꯔ꯫ ꯌꯨꯝ ꯀꯩ ꯁꯥꯕꯁꯤꯗꯤ ꯃꯣꯏꯗ ꯊꯥ ꯑꯝꯇꯅꯤꯗ, ꯊꯥ ꯑꯃꯁꯨ ꯆꯪꯗꯦ꯫ ꯈꯪꯉꯤꯕ꯭ꯔꯥꯅꯦ? ꯑꯗꯨꯝ ꯂꯣꯏꯁꯤꯜꯈ꯭ꯔꯦ, ꯕꯔ ꯕꯔ ꯂꯥꯎ ꯃꯩ꯫ ꯄꯩꯁꯥꯒꯤ ꯃꯊꯧꯅꯤꯗꯅ, ꯄꯩꯁꯥꯅ ꯁꯥꯔꯤꯕꯅꯤꯗꯅ꯫ ꯈꯪꯉꯤꯗꯨꯅ ꯃꯌꯥꯝ ꯀꯔꯤ ꯃꯑꯣꯡꯗꯅꯣ ꯍꯥꯏꯕꯗꯣ꯫ ꯁ꯭ꯋꯥꯏꯁꯤꯅꯕꯨ ꯑꯜ ꯖꯥꯃꯤꯜꯅꯤ, ꯑꯍꯣꯝꯗꯅꯕꯨ ꯑꯩꯈꯣꯏ ꯃꯄꯨꯒꯤ ꯌꯨꯝꯁꯨ ꯂꯩꯔꯦ, ꯑꯍꯣꯝꯗ ꯃꯄꯨꯅ ꯌꯣꯟꯊꯣꯛꯈꯤꯕ ꯌꯨꯝꯗꯣ꯫